ꯋꯥꯈꯜꯁꯦ ꯅꯪꯒꯤ ꯏꯅꯥꯛꯇꯒꯤ ꯍꯦꯜꯂꯨ ꯌꯥꯗ꯭ꯔꯤꯕꯁꯦ ꯀꯔꯤ ꯃꯔꯝꯒꯤꯅꯣ? ꯅꯨꯡꯁꯤꯕ ꯄꯨꯝꯕꯗ ꯊꯨꯡꯕ ꯊꯨꯡꯅꯗꯕ ꯀꯌꯥꯅꯤ. ꯉꯁꯤ ꯑꯃ ꯍꯥꯏ, ꯍꯌꯦꯡ ꯑꯃ ꯍꯥꯏ. ꯑꯁꯦꯡꯕ ꯋꯥꯍꯩꯒꯁꯦ ꯃꯃꯜ ꯂꯩꯇ꯭ꯔ ꯖꯥꯠꯂꯣ? ꯀꯤꯔꯤꯕ ꯇꯥꯏꯕꯪꯄꯥꯟꯁꯤꯗ ꯅꯨꯡꯁꯤꯕꯁꯦ ꯁꯥꯟꯅꯕꯒꯨꯝꯅ ꯄꯪꯍꯥꯏ ꯍꯥꯏꯅꯔꯤꯕꯁꯦ ꯀꯔꯤ ꯃꯔꯝꯒꯤꯅꯣ? ꯅꯨꯡꯁꯤꯕꯗ ꯊꯋꯥꯏ ꯁꯣꯛꯈꯤꯕꯗꯣ ꯑꯗꯨꯅ ꯅꯨꯡꯁꯤꯕꯁꯦ ꯑꯗꯨꯝꯅ ꯑꯣꯏ ꯃꯥꯜꯂꯦ ꯍꯥꯏꯅ ꯈꯟꯗꯨꯅ ꯍꯥꯏꯖꯕꯅ ꯀꯌꯥꯅꯤ. ꯑꯗꯨꯒꯁꯨ ꯋꯥꯍꯩ ꯑꯗꯣ ꯑꯆꯨꯝꯕꯅꯤ. ꯈ꯭ꯋꯥꯏꯗꯒꯤ ꯐꯖꯕ ꯋꯥꯍꯩꯅꯤ ꯅꯨꯡꯁꯤꯕꯁꯦ. ꯇꯥꯏꯕꯪꯄꯥꯟꯕꯨ ꯀꯥꯎꯔꯕꯔꯣ? ꯃꯌꯥꯝꯅ ꯀꯔꯤꯒꯤ ꯅꯨꯡꯁꯤꯕꯒꯤ ꯃꯤꯡꯁꯦ ꯃꯥꯡꯍꯟꯕꯤꯔꯤꯕ? ꯅꯨꯡꯁꯤꯅꯕ ꯍꯩꯇꯅ ꯈꯠꯅꯔꯒ ꯅꯨꯡꯁꯤꯅꯕꯗ ꯀꯔꯤꯒꯤ ꯑꯣꯏꯗ ꯄꯥꯗ ꯋꯥꯍꯩ ꯀꯌꯥ ꯁꯥꯗꯨꯅ ꯍꯥꯏꯕ? ꯅꯨꯡꯁꯤꯕ ꯀꯧꯔꯨꯕꯅꯤꯅ ꯅꯨꯡꯁꯤꯕꯗ ꯑꯋꯥꯕ ꯀꯌꯥ ꯂꯥꯛꯀꯅꯤ. ꯑꯗꯨꯒꯤ ꯑꯋꯥꯕ ꯃꯇꯝꯗꯣ ꯄꯨꯂꯞ ꯄꯨꯟꯅ ꯑꯋꯥꯕꯗꯣ ꯈꯥꯡꯒꯗꯕꯅꯤ. ꯑꯋꯥꯕꯒꯤ ꯃꯇꯨꯡꯗ ꯅꯨꯡꯉꯥꯏꯕ ꯀꯌా ꯂꯥꯛꯀꯅꯤ ꯁꯣꯏꯗꯅ ꯅꯣꯏꯒꯤ ꯄꯨꯟꯁꯤꯗ. ꯅꯨꯡꯁꯤꯕꯕꯨ ꯈꯠꯅꯔꯦ ꯍꯥꯏꯗꯨꯅ ꯂꯣꯏꯁꯟꯕꯤꯅꯨ, ꯊꯥꯗꯣꯛꯄꯤꯒꯅꯨ. ꯅꯨꯡꯁꯤꯕꯗ ꯊꯥꯖꯕ ꯊꯝꯗꯨꯅ ꯅꯨꯡꯁꯤꯕꯕꯨ ꯑꯆꯨꯝꯕ ꯂꯝꯕꯤꯗ ꯄꯨꯕꯤꯒꯗꯕꯅꯤ. ꯑꯃꯅ ꯑꯃ ꯍꯥꯏꯕ ꯇꯥꯕꯤꯒꯗꯕꯅꯤ. ꯑꯗꯨꯅ ꯑꯁꯦꯡꯕ ꯅꯨꯡꯁꯤꯕꯒꯤ ꯈꯣꯡꯂꯣꯏ ꯑꯣꯏꯖꯗꯣꯏꯅꯤ.